mayambu ahan maktada warina songi maikadagi ikokno na taram ukjari hojik tabirasi aikoina pujarak warida nanaw bilang si jantugi lekthabigi nipal suba tangka ngasi katagak sidana warisina kari kamdori bahabado mayampu na magna wari si amuk pun taminarsi tabirasi nanaw bilang si jantugi nipal suba tangka tare suba tangka tugi losilak kamatamdani lekthabigi mama mapa anigi angaw man mung mata udu uda lekthabi yam sunga i amaram dasu wakhal yam nungaram de mana asidana mako amadi mamaisu mata wasibu yengduna yam na lepagi mata umatauri adabu ngaktengi manung asida yam na ngaklaba kari guma ahong mam khak thoki masigi ahong musina maram moragani lekthabina kari no haduna man phat le thoktuna yenglubu matamdadi lam khunu waduga lekthabiga michana kre maga thengna kre lam khunu wado ashaubagi maithong mag saktamada angang asin mamit khana munni gilalarami makok amadi mamaidi lam khunu sib ubadagi makoidi tamna akibagi mong mataw amada maning hallabani adabu lam khunu sigi hek michana matamda lekthabigi masadadi karigum amaka phawbugum karigum amaka khanbugum mangon phawrki adungai matam mamagi wakhal masubi ku pasida ningsingbugum matek mami shamna kawrba wari amakak tamna thopugum tawradi chap chana lakshin bidi ngamdre khunu udubu urubada mama pani na angawbagi mataw amda taribse mikup asida lekthabi ngaktang kawrubugum tawri lam khunu subi yengna magi thamoida puning wakhalda nuksibagi ihullamasu mana tum phawradi adumak ngaktang mitkuptani yenglari adubu lam khunu sidi asomnagi sumilagi kallabu mahiyamagi matena tharakhibani matai manaw ani se laknaro matai manaw ani se mahiyamna haiba matai manaw ni makhoi ani bu olo hadun tharakpagi matungina mahangna makhata na matai manaw ani se magi kallabu mahigi matengna lakna siam chare adabu lekthabisu ai leiringai aigi nakta kanaguma pangal kan mamtung lao ima pabungda khudona sokpu yaroi ima pabungda awaba tahanbu yaroi haduna muklaga leiriba angang oijoba tarabsu lekthabini matik leiba kanana thorou khudona bu thenglaba makoi khudon chingadu kakkani habigi wakhalda chapjungna phaigak phaina lekba lekthabini lam khunu sibu yengduna ngaktang mana nusiba pharam batarabsu lam khunu sigi bahigi matengna matai manaw ani se amuk makhatan awaba khudong thiba tahalakal bakchik ngaire adubu kayada ngaklaba kayada sathirbu mong matawno lam khunu sina masa khaptuna magi mai sonduna matai manaw ani se amukhana sor chinge tawbu matam sidani lekthabigi mai gi matai na madumadi ngamhandre adubu lam khunu sina yamna kan honadana chingda bahonai adubu phana kan honarabsu lekthabigi matik mayai kayada kalibno lam khunu sina phana honarabsu kari matangam dabani masidagi lam khunu sina paisilaktuna matai manaw ani sibu mag machin chiktuna purge haibi ko wakhalamada khangpai paisilakpani adubu mikup asida anga ko phanglaba mongni yamna thuna lekthabina yungliba sabal chuksungdudagi ama phugle adugo paisilakliba lam khunu sibu mani yamna kan hairami haiba matam asida palare panbadagi lam khunu se nakan hairap tarami masidagi lam khunu sina angang sibuni mani yamna sauna muksu yelabliba asumna yelengai matam asida lekthabigi tonganna masak mong magi mikup asida oirakle khudimasiga sibu ubada makok amadi mamaidi kibana kaino matawre makoidi kumai yengbugum yenga leirabani lekthabina yamna thuna panthade magi saktamase mikup asida puput mangki mong matawamada lam khunu sing mangda olai aduga tuduna chan chaduna chaliba matai manaw magidi mamampa oiriba ani se mana pomkhlami aduga mahakse yamli yangna sambaladu kansilaga chinsilami mikup asidani lam khunu sina khanglariba lam khunu sina urariba matik mayai phajana chelabase matai manaw ani se oidre nubi macha asida oire habse lam khunu sina khangbani masidagi lam khunu sina paisilaktuna lekthabina mamampa ani bu puduna changki maigi adom tamna yamli yangna masi paisilai makok mamaidi yengli karib tholagaba karamba sathiba angakpuli lano hadan makoidi yamna ngani yenglibani lekthabina yamna yana chensinkhidana hojikti makoigi leiriba yum masigi manung sida mamampa ani se mana thamlare lam khunu sina paisilak matam sida yum masigi manung changkri habse lam khunu sina khange lam khunu sina mapal sida masa se kan khabi mana masa khapagi makhol se kya mati kallabun habda asakadik sathiba habda oirare manungda leiribase lekthabina taw matamda taibang mi kanagumba amana tawurgati lam khunu sina khongba khonjel masa khapa khonjel adu taw matam sida masaro thakta niktuna kirigadabani lekthabigi masadadi tawriba kutimusingse karimata nachungba leite mangonda akiba karimata leite
ꯃꯃꯥ ꯃꯄꯥ ꯑꯅꯤꯕꯨ ꯐꯃꯨꯡ ꯑꯁꯤꯗ ꯃꯥꯅ ꯊꯝꯂꯝꯃꯤ ꯄꯟꯊꯗꯦ ꯑꯗꯨꯒ ꯂꯦꯛꯊꯕꯤ ꯏꯪꯅ ꯇꯞꯅ ꯀꯥꯒꯤ ꯊꯣꯡꯁꯦ ꯍꯥꯡꯗꯨꯅ ꯊꯣꯔꯛꯏ ꯊꯣꯡꯁꯦ ꯍꯦꯛ ꯍꯥꯡꯗꯣꯛꯄ ꯃꯇꯝ ꯑꯁꯤꯗ ꯃꯥꯡꯒꯣꯜꯃꯛꯇꯗ ꯂꯝ ꯈꯨꯅꯨ ꯑꯁꯤꯅ ꯃꯥꯕꯨ ꯌꯦꯡꯗꯨꯅ ꯂꯩꯔꯔꯦ ꯂꯝ ꯈꯨꯅꯨ ꯑꯁꯤꯅ ꯃꯥꯕꯨ ꯂꯥꯟꯊꯦꯡꯅꯔꯒꯦ ꯍꯥꯏꯕꯒꯤ ꯃꯇꯥꯒꯨꯝ ꯁꯦꯝ ꯁꯥꯔꯒ ꯂꯩꯈ꯭ꯔꯦ ꯑꯗꯨꯕꯨ ꯂꯦꯛꯊꯕꯤ ꯀꯔꯤꯃꯠꯇ ꯊꯧꯋꯥ ꯁꯥꯗꯦ ꯃꯄꯥꯟꯂꯣꯝꯗꯒꯤ ꯃꯍꯥꯛꯅ ꯃꯈꯣꯏꯒꯤ ꯌꯨꯝꯒꯤ ꯊꯣꯡ ꯑꯁꯦ ꯄꯨꯟꯅ ꯍꯥꯞꯆꯤꯜꯂꯝꯃꯤ ꯑꯗꯨꯒ ꯂꯦꯛꯊꯕꯤ ꯑꯃꯗꯤ ꯂꯝ ꯈꯨꯅꯨ ꯃꯈꯣꯏ ꯑꯅꯤ ꯃꯤꯆꯥꯟꯅꯈ꯭ꯔꯦ ꯂꯝ ꯈꯨꯅꯨꯅ ꯃꯉꯣꯟꯗ ꯂꯥꯟꯗꯥꯕ ꯍꯧꯗ꯭ꯔꯤꯉꯩ ꯃꯉꯣꯟꯗ ꯄꯥꯏꯁꯤꯜꯂꯛꯄ ꯉꯝꯗ꯭ꯔꯤꯉꯩ ꯃꯇꯝ ꯑꯁꯤꯗ ꯂꯦꯛꯊꯕꯤꯅ ꯍꯥꯟꯅ ꯃꯥꯒꯤ ꯃꯍꯩꯒꯤ ꯃꯇꯦꯡꯅ ꯈꯪꯆꯣꯡ ꯆꯣꯡꯁꯤꯟꯈꯤ ꯑꯗꯨꯒ ꯂꯝ ꯈꯨꯅꯨ ꯑꯁꯤꯒꯤ ꯃꯊꯛꯃꯛꯇꯗ ꯃꯥꯅ ꯇꯣꯡꯈꯤꯔꯝꯃꯤ ꯃꯥꯒꯤ ꯃꯊꯛꯇ ꯍꯦꯛ ꯇꯣꯡꯈꯤꯕꯒ ꯂꯝ ꯈꯨꯅꯨ ꯑꯁꯤꯒꯤ ꯃꯁꯥ ꯑꯁꯤꯗ ꯇꯥꯞ ꯌꯥꯟꯈ꯭ꯔꯦ ꯂꯦꯛꯊꯕꯤꯅ ꯃꯁꯤꯗꯒꯤ ꯂꯝ ꯈꯨꯅꯨ ꯑꯁꯤ ꯁꯥꯎꯕꯗ ꯃꯩ ꯍꯧꯔꯦ ꯃꯥꯒꯤ ꯃꯊꯛꯇ ꯇꯣꯡꯂꯤꯕꯁꯤ ꯇꯥꯍꯟꯅꯕ ꯑꯃꯗꯤ ꯂꯥꯟꯊꯦꯡꯅꯔꯒꯦ ꯍꯥꯏꯕꯒꯤ ꯃꯇꯥꯒꯨꯝ ꯂꯝ ꯈꯨꯅꯨ ꯑꯁꯤ ꯃꯐꯝ ꯑꯁꯤꯗ ꯍꯦꯛꯇ ꯄꯥꯏꯊꯣꯔꯛꯅꯕ ꯍꯣꯠꯅꯩ ꯃꯥꯅ ꯌꯥꯝꯅ ꯀꯟꯅ ꯍꯣꯠꯅꯖꯕꯒꯤ ꯋꯥꯅꯤ ꯂꯦꯛꯊꯕꯤꯕꯨ ꯃꯥꯒꯤ ꯃꯊꯛꯇꯒꯤ ꯇꯥꯍꯟꯕꯗꯤ ꯁꯨꯡꯉꯝ ꯉꯝꯗ꯭ꯔꯦ ꯃꯁꯤꯗꯒꯤ ꯂꯦꯛꯊꯕꯤꯅ ꯍꯟꯗꯅ ꯃꯍꯥꯛꯄꯨ ꯃꯃꯥꯏ ꯆꯨꯝꯕꯒꯤ ꯃꯑꯣꯡ ꯑꯃꯗ ꯃꯈꯣꯏꯒꯤ ꯏꯪꯈꯣꯜ ꯑꯁꯤꯒꯤ ꯋꯥꯡꯃꯔꯣꯝꯗ ꯃꯈꯣꯏ ꯑꯅꯤ ꯄꯨꯟꯅ ꯄꯥꯏꯊꯣꯔꯛꯏ ꯃꯇꯧ ꯑꯁꯤꯕꯨ ꯎꯕꯗ ꯃꯀꯣꯛ ꯑꯃꯗꯤ ꯃꯃꯩꯗꯤ ꯀꯔꯤꯅꯣ ꯇꯧꯔꯤꯁꯤꯗꯤ ꯀꯔꯤ ꯃꯇꯧꯅꯣ ꯇꯧꯔꯤꯁꯤꯗꯤ ꯌꯦꯡꯉꯨꯅꯦ ꯃꯇꯤꯛ ꯃꯌꯥꯏ ꯀꯜꯂꯕ ꯂꯝ ꯈꯨꯅꯨ ꯑꯁꯤꯒꯤ ꯃꯊꯛ ꯑꯁꯤꯗ ꯅꯨꯄꯤ ꯑꯁꯤꯅ ꯇꯣꯡꯂꯒ ꯂꯩꯔꯔꯦ ꯑꯉꯛꯄꯒꯤ ꯃꯑꯣꯡꯅꯤ ꯍꯥꯏꯗꯨꯅ ꯀꯤꯕꯅ ꯀꯩꯅꯣꯝꯃ ꯇꯧꯔꯝꯃꯤ ꯂꯦꯛꯊꯕꯤ ꯑꯉꯥꯡ ꯑꯣꯏꯖꯕ ꯇꯥꯔꯕꯁꯨ ꯈꯨꯗꯤꯡꯃꯛ ꯂꯣꯏꯅ ꯈꯪꯂꯕ ꯑꯉꯥꯡꯅꯤ ꯃꯐꯝ ꯑꯁꯤꯗ ꯂꯝ ꯈꯨꯅꯨ ꯑꯁꯤꯒ ꯃꯥꯒ ꯂꯥꯟꯊꯦꯡꯅꯕ ꯇꯥꯔꯕꯗꯤ ꯑꯇꯣꯞꯄ ꯇꯥꯏꯕꯪ ꯃꯤꯁꯤꯡꯅ ꯎꯈ꯭ꯔꯕꯗꯤ ꯃꯈꯣꯏꯁꯤꯡ ꯑꯗꯨ ꯌꯥꯝꯅ ꯀꯤꯈꯤꯅꯤ ꯑꯃꯔꯣꯝꯗꯁꯨ ꯋꯥꯔꯤꯅꯒꯅꯤ ꯍꯥꯏꯕꯁꯦ ꯃꯥꯅ ꯈꯪꯏ ꯃꯁꯤꯗꯒꯤ ꯂꯝ ꯈꯨꯅꯨꯁꯦ ꯈꯔ ꯂꯥꯞꯅ ꯃꯥꯅ ꯂꯥꯟꯊꯦꯡꯅꯕ ꯄꯥꯝꯂꯝꯃꯤ ꯃꯀꯣꯛ ꯑꯃꯗꯤ ꯃꯃꯩꯒꯤ ꯃꯅꯥꯛꯀꯤ ꯃꯄꯥ ꯑꯁꯤ ꯍꯦꯛ ꯌꯧꯔꯛꯄ ꯃꯇꯝ ꯑꯁꯤꯗ ꯃꯊꯛꯇ ꯇꯣꯡꯂꯝꯕ ꯂꯦꯛꯊꯕꯤ ꯑꯁꯤ ꯐꯟ ꯆꯣꯡꯊꯔꯛꯏ ꯑꯗꯨꯒ ꯄꯟꯊꯗꯦ ꯌꯥꯝꯅ ꯊꯨꯅ ꯃꯥꯒꯤ ꯃꯈꯨꯠ ꯑꯁꯤꯅ ꯂꯝ ꯈꯨꯅꯨ ꯑꯗꯨꯒꯤ ꯃꯁꯥ ꯑꯅꯤꯁꯦ ꯇꯥꯞ ꯄꯥꯏꯁꯤꯟꯈ꯭ꯔꯦ ꯑꯗꯨꯒ ꯂꯧꯕꯨꯛ ꯃꯌꯥꯏꯔꯣꯝꯗ ꯌꯥꯝꯅ ꯁꯥꯟꯅ ꯃꯥꯅ ꯂꯪꯈꯤꯔꯝꯃꯤ ꯂꯪꯕ ꯃꯇꯝ ꯑꯁꯤꯗ ꯂꯝ ꯈꯨꯅꯨ ꯑꯁꯤ ꯃꯀꯣꯛ ꯉꯥꯎꯕꯒꯤ ꯃꯑꯣꯡꯗ ꯎꯪꯗꯨꯅ ꯄꯥꯏꯔꯛꯏ ꯑꯗꯨꯒ ꯂꯧꯄꯥꯛꯇ ꯇꯥꯗ꯭ꯔꯤꯉꯩ ꯃꯇꯝ ꯑꯁꯤꯗ ꯃꯁꯥꯅ ꯃꯁꯥꯁꯦ ꯐꯖꯅ ꯇꯥꯅꯕ ꯃꯑꯣꯡꯗ ꯍꯣꯠꯅꯖꯕꯅꯤ ꯑꯗꯨꯕꯨ ꯃꯍꯩ ꯌꯥꯎꯔꯤꯕ ꯑꯉꯥꯡꯅꯤ ꯃꯥꯒꯤ ꯃꯍꯩꯒꯤ ꯃꯇꯦꯡꯅ ꯂꯪꯊꯣꯔꯛꯄꯅ ꯑꯣꯏꯕꯅ ꯍꯧꯖꯤꯛꯇꯤ ꯂꯧꯄꯥꯛ ꯑꯁꯤꯗ ꯃꯍꯥꯛꯁꯤ ꯌꯥꯝꯅ ꯀꯟꯅ ꯇꯥꯁꯤꯜꯂꯝꯃꯤ ꯑꯁꯨꯝꯅ ꯇꯥꯕ ꯃꯇꯝ ꯑꯁꯤꯗ ꯂꯝ ꯈꯨꯅꯨ ꯑꯁꯤ ꯆꯩꯅꯥ ꯐꯥꯎꯔꯔꯦ ꯁꯥꯎꯕꯗ ꯍꯦꯜꯂꯔꯦ ꯑꯗꯨꯕꯨ ꯃꯥꯅ ꯄꯥꯏꯁꯤꯜꯂꯛꯀꯦ ꯍꯥꯏꯗꯨꯅ ꯍꯦꯛ ꯍꯣꯠꯅꯔꯤꯉꯩ ꯃꯇꯝ ꯑꯁꯤꯗ ꯃꯥꯒꯤ ꯃꯅꯥꯛ ꯇꯝꯅ ꯍꯧꯖꯤꯛꯇꯤ ꯂꯦꯛꯊꯕꯤ ꯑꯁꯤ ꯌꯥꯝꯅ ꯌꯥꯡꯅ ꯆꯦꯟꯁꯤꯜꯂꯛꯏ ꯃꯇꯧ ꯑꯁꯤ ꯎꯕꯗꯗꯤ ꯃꯃꯩ ꯑꯃꯗꯤ ꯃꯀꯣꯛꯇꯤ ꯕꯥꯂꯣ ꯍꯥꯏꯗꯨꯅ ꯃꯈꯣꯏ ꯑꯅꯤꯗꯤ ꯉꯛꯄꯒꯤ ꯃꯇꯧ ꯑꯃꯗ ꯁꯣꯟꯅꯕ ꯍꯧꯔꯛꯏ ꯂꯧꯕꯨꯛ ꯃꯌꯥꯏ ꯑꯗꯣ ꯍꯦꯛ ꯌꯧꯕꯗꯒꯤ ꯂꯦꯛꯊꯕꯤ ꯑꯃꯗꯤ ꯂꯝ ꯈꯨꯅꯨꯒꯤ ꯃꯈꯣꯏ ꯑꯅꯤꯒꯤ ꯌꯥꯝꯅ ꯉꯛꯂꯕ ꯂꯥꯟꯖꯥꯎ ꯍꯥꯏꯕꯗꯣ ꯑꯣꯏꯔꯛꯂꯦ ꯂꯝ ꯈꯨꯅꯨꯁꯨ ꯂꯦꯛꯊꯕꯤꯅ ꯄꯥꯏ ꯂꯥꯛꯁꯤꯟꯕ ꯉꯝꯕꯗꯤ ꯅꯠꯇꯦ ꯑꯗꯨꯕꯨ ꯂꯝ ꯈꯨꯅꯨꯅꯗꯤ ꯂꯦꯛꯊꯕꯤꯗ ꯂꯥꯟꯗꯥꯅꯕ ꯍꯣꯠꯅꯕꯗꯁꯨ ꯑꯋꯥꯕ ꯑꯃꯗꯤ ꯑꯣꯏꯔꯔꯦ ꯃꯁꯤꯗꯒꯤ ꯂꯝ ꯈꯨꯅꯨꯁꯤꯅ ꯃꯁꯥ ꯈꯞꯇꯨꯅ ꯃꯥꯒꯤ ꯃꯍꯩꯒꯤ ꯃꯇꯦꯡꯅ ꯂꯦꯛꯊꯕꯤꯕꯨ ꯂꯥꯟꯗꯥꯅꯕ ꯀꯟꯅ ꯍꯣꯠꯅꯔꯤ ꯂꯦꯛꯊꯕꯤꯅꯁꯨ ꯂꯧꯕꯨꯛ ꯃꯌꯥꯏꯗꯒꯤ ꯑꯗꯨꯝ ꯁꯥꯟꯅ ꯃꯥꯁꯤ ꯄꯨꯔꯒ ꯆꯠꯈꯤꯔꯝꯃꯤ ꯃꯃꯩꯗꯤ ꯃꯈꯣꯏꯒꯤ ꯀꯨꯝꯍꯩ ꯂꯤꯂꯥ ꯑꯁꯤꯕꯨ ꯌꯦꯡꯅꯤꯡꯕꯗꯒꯤ ꯃꯍꯥꯛꯅ ꯌꯦꯡꯉꯨꯁꯤ ꯂꯥꯎ ꯍꯥꯏꯗꯨꯅ ꯃꯀꯣꯛꯁꯦ ꯃꯥꯅ ꯀꯧꯔꯝꯃꯤ ꯃꯀꯣꯛꯇꯤ ꯃꯇꯧ ꯑꯁꯤꯕꯨ ꯎꯕꯗ ꯀꯔꯤ ꯈꯜꯂꯤꯕꯅꯣ ꯈꯪꯗꯦ ꯉꯥꯏꯍꯥꯛꯇꯪ ꯂꯦꯞꯇꯨꯅ ꯂꯩꯍꯧꯔꯤ ꯃꯀꯣꯛꯀꯤ ꯄꯥꯎꯈꯨꯝ ꯄꯤꯗꯕꯗꯨ ꯎꯕꯗ ꯃꯃꯩꯅ ꯅꯪ ꯈꯔ ꯊꯨꯅ ꯂꯥꯛꯑꯣ ꯑꯩ ꯆꯠꯂꯝꯒꯦ ꯍꯥꯏꯗꯨꯅ ꯃꯍꯥꯛꯇꯤ ꯃꯥꯏꯀꯩ ꯑꯗꯨꯇꯕꯨ ꯇꯥꯟꯅꯗꯨꯅ ꯃꯍꯥꯛꯁꯨ ꯌꯦꯡꯕ ꯂꯥꯛꯈꯤꯔꯝꯃꯤ ꯍꯧꯖꯤꯛꯇꯤ ꯇꯥꯏꯕꯪ ꯃꯤ ꯀꯅꯥꯃꯠꯇ ꯎꯗ꯭ꯔꯕ ꯂꯧꯕꯨꯛ ꯃꯌꯥꯏꯗꯒꯤꯁꯨ ꯍꯦꯟꯗꯣꯛꯂꯕ ꯆꯤꯡꯌꯥ ꯌꯧꯒꯗꯕ ꯃꯐꯝ ꯑꯃꯗ ꯂꯝ ꯈꯨꯅꯨ ꯑꯃꯗꯤ ꯂꯦꯛꯊꯕꯤ ꯃꯈꯣꯏ ꯑꯅꯤꯒꯤ ꯑꯉꯛꯄ ꯐꯪꯂꯕ ꯂꯥꯟꯖꯥꯎ ꯍꯥꯏꯕꯗꯨ ꯑꯣꯏꯔꯛꯂꯦ ꯂꯝ ꯈꯨꯅꯨ ꯑꯁꯤꯅ ꯃꯁꯥ ꯈꯞꯇꯨꯅ ꯍꯟꯗꯛꯃꯨꯛꯇꯤ ꯃꯥꯒꯤ ꯃꯆꯤꯟꯗꯒꯤ ꯃꯩ ꯐꯥꯎꯕ ꯀꯥꯝꯗꯨꯅ ꯂꯦꯛꯊꯕꯤ ꯑꯁꯤ ꯍꯥꯠꯂꯒꯦ ꯍꯥꯏꯕꯒꯤ ꯃꯇꯥꯒꯨꯝ ꯇꯧꯔꯛꯄꯅꯤ ꯑꯗꯨꯕꯨ ꯂꯦꯛꯊꯕꯤꯅꯗꯤ ꯂꯝ ꯈꯨꯅꯨ ꯑꯁꯤꯕꯨ ꯌꯥꯝꯅ ꯀꯟꯅ ꯑꯣꯠꯄ ꯋꯥꯍꯟꯕ ꯍꯥꯏꯕꯗꯨꯗꯤ ꯑꯣꯏꯗꯦ ꯃꯥꯅ ꯐꯅ ꯀꯟꯅ ꯍꯣꯠꯅꯖꯔꯕꯁꯨ ꯂꯦꯛꯊꯕꯤꯒꯤ ꯋꯥꯈꯜꯗ ꯀꯔꯤꯒꯨꯝꯕ ꯈꯔꯗꯤ ꯑꯗꯨꯃꯛ ꯐꯥꯎꯗꯕ ꯅꯠꯇꯦ ꯐꯥꯎꯔꯔꯤ ꯃꯥꯅ ꯇꯧꯔꯤꯕ ꯈꯨꯗꯤꯡꯃꯛꯁꯤꯡ ꯑꯁꯤꯕꯨ ꯌꯦꯡꯅ ꯑꯗꯨꯒꯤ ꯃꯇꯝ ꯑꯃ ꯀꯔꯤꯒꯨꯝꯕ ꯋꯥꯔꯤ ꯑꯃ ꯂꯩꯕꯒꯨꯝꯗꯅ ꯃꯥꯒꯤ ꯃꯤꯠꯇ ꯃꯁꯦꯟ ꯃꯔꯥꯡ ꯑꯣꯏ ꯀꯔꯤꯒꯨꯝꯕ ꯈꯔꯗꯤ ꯑꯗꯨꯃꯛ ꯎꯔꯔꯤ ꯃꯁꯤꯅꯅꯤ ꯂꯝ ꯈꯨꯅꯨ ꯑꯁꯤꯅ ꯃꯉꯣꯟꯗ ꯐꯅ ꯀꯟꯅ ꯂꯥꯟꯗꯥꯔꯕꯁꯨ ꯃꯥꯅ ꯂꯝ ꯈꯨꯅꯨ ꯑꯁꯤꯕꯨ ꯉꯥꯛꯊꯣꯛꯄ ꯅꯠꯇꯅ ꯑꯇꯣꯞꯄ ꯀꯔꯤꯒꯨꯝꯕ ꯑꯍꯦꯟꯕꯗꯤ ꯂꯦꯛꯊꯕꯤꯅ ꯃꯉꯣꯟꯗ ꯇꯧꯕꯤꯔꯝꯗꯦ ꯁꯥꯎꯕꯗ ꯍꯦꯜꯂꯕ ꯂꯝ ꯈꯨꯅꯨ ꯑꯁꯤꯅꯗꯤ ꯃꯉꯣꯟꯗ ꯌꯥꯝꯅ ꯀꯟꯅ ꯂꯥꯟꯗꯥꯔꯛꯂꯦ ꯄꯥꯏꯁꯤꯜꯂꯛꯄ ꯈꯨꯗꯤꯡꯒꯤ ꯂꯦꯛꯊꯕꯤꯒꯤ ꯃꯈꯨꯠ ꯑꯁꯤꯅ ꯃꯥꯒꯤ ꯃꯁꯥꯗꯨ ꯄꯥꯏꯔꯒ ꯂꯪꯊꯣꯛꯈꯤꯅꯤ ꯑꯗꯨꯒ ꯑꯃꯨꯛꯁꯨ ꯌꯦꯡꯂꯔꯤ ꯋꯥꯈꯜꯁꯨ ꯃꯥꯅ ꯈꯜꯂꯔꯤ ꯀꯔꯤꯅꯣ ꯑꯩꯉꯣꯟꯗ ꯐꯥꯎꯔꯤꯕ ꯋꯥꯈꯜ ꯑꯁꯤꯕꯨ ꯀꯔꯤꯅꯣ ꯃꯁꯤꯕꯨ ꯑꯩꯅ ꯍꯥꯟꯅ ꯎꯈ꯭ꯔꯕ꯭ꯔꯥ ꯑꯩꯅ ꯍꯥꯟꯅ ꯊꯦꯡꯅꯈꯤꯕ꯭ꯔꯥ ꯀꯔꯤꯅꯣ ꯂꯥꯝꯕ ꯐꯪꯗꯕ ꯋꯥꯈꯜ ꯑꯃꯗꯤ ꯂꯦꯛꯊꯕꯤꯒꯤ ꯃꯁꯥꯗ ꯇꯠꯇꯅ ꯑꯗꯨꯃꯛ ꯐꯥꯎꯔꯔꯤ ꯂꯝ ꯈꯨꯅꯨ ꯑꯁꯤꯅ ꯁꯥꯎꯕ ꯍꯦꯟꯗꯨꯅ ꯃꯥꯒꯤ ꯃꯅꯥꯛꯇ ꯄꯥꯏꯁꯤꯜꯂꯛꯏ ꯑꯃꯨꯛꯁꯨ ꯆꯤꯛꯅꯕ ꯃꯥꯕꯨ ꯍꯥꯏꯗꯠꯅꯕ ꯃꯥꯒꯤ ꯃꯍꯩꯒꯤ ꯃꯇꯦꯡꯅ ꯂꯥꯟꯊꯦꯡꯅꯅꯕ ꯍꯣꯠꯅꯩ ꯑꯗꯨꯕꯨ ꯀꯔꯤꯃꯠꯇ ꯉꯝꯗꯦ ꯂꯦꯛꯊꯕꯤꯒꯤ ꯃꯅꯥꯛꯇꯗꯤ ꯈꯨꯗꯤꯡꯃꯛꯁꯤꯡ ꯑꯁꯤ ꯑꯔꯦꯝꯕ ꯇꯥꯔꯔꯦ ꯁꯥꯎꯕꯗ ꯍꯦꯜꯂꯕ ꯂꯝ ꯈꯨꯅꯨ ꯑꯁꯤꯅ ꯍꯟꯗꯛꯃꯨꯛꯇꯤ ꯃꯥꯒꯤ ꯑꯔꯣꯏꯕ ꯄꯥꯡꯒꯜ ꯄꯨꯊꯣꯛꯇꯨꯅ ꯃꯍꯩ ꯌꯥꯝꯅ ꯀꯟꯅ ꯁꯣꯟꯗꯨꯅ ꯂꯦꯛꯊꯕꯤꯒꯤ ꯃꯅꯥꯛꯇ ꯄꯥꯏꯁꯤꯜꯂꯛꯈꯤ ꯑꯗꯨꯒ ꯂꯦꯛꯊꯕꯤꯒꯤ ꯃꯈꯨꯠ ꯑꯁꯤꯗ ꯌꯥꯝꯅ ꯀꯟꯅ ꯆꯤꯛꯈꯤ ꯃꯁꯤꯗꯒꯤ
China Power Lectabina, Lamkunosin Chigluse, Mana Chictanaba Adum Kantopane, Lamkunusibu, Pai Padano Manalantoki, Aduga Mana Wahai, Nak Eginak the Lakano, Nak Yam Lam Satko, Nangonda Aina Awaba Pipamde, Aina Nangonda Karigum Amata Towning Day, Nangbu Ubuda, Aikadino Kanda Wakalamadi Pawi, Nak Eginak the Yam Lam Satko Haduna, Paishila Pukutingi, Mangonda Landara Pukutingi Manachum Lantoi. Lamkunusin Sauduna, Makuta, Amadi, Mag Mananganda Masam the Power Chiklabani. Adabu, Lectabina, Mabu Ubu Nukshiba, Karigamo Kalama Power the Gimara Morga, Mana Lamkunusida, Yana Kahano Tabam the Taudi, Adum Lantulami. Adubu Kona Tanga, Mana Lam Hilaba, Mani Yarakta with the Magi Mahiki Matigna, Lectabigi Makong Makuta, Yana Kana Chilakwa Matamasida, Lectabi say, China Yana Kana Pow Hilly. Masidagi, Man Hanjin, Mag Manaka Lakanu, Nangchakro Hadun Tantola Pow the Yarakta. Hojikti, Chow with the Hale of Lectavina, Mahikal of Magimakut Lamkunushik Masham the Tarwani. Matawashumna, Mahikal of Magimakut Shina, Lamkunudik Masharu Tarwatagi, Lamkunushe, Nyakting Matumashida, Laymash the Umlakataki. Bikopashida Wantaki. Lamkunuaduna, Aduna, Magimam Aduna, Mataklom de Yankatuna, Saina Kaguna Tabamata to Ubada, Lectabi, Yamatuna Manas and Chili, Adukaman Nukshin Lamkunush Konkali. Mamitama Pitar Man Hai, Ainang Sign Hydra. Nang, I can act the Lamas at Koina. Karigan on the Landaribano. Karigan on Hagna, Aik Imapa Bundish Awata Haliba. Aduga, Ainak at Crow Haduna, Nangutal of the Karigino. Nang I wonder, Namgani having Matakum Landariva. Nagbu Urubada, Aiku Akalisida, Hypum Topum Kangan Karigamakara at Mopar later. I know on the Oabakutum to the handing day. Hojiti. Nang na Cholaga Tabs Ubamata Machida, Nangina to which we ying with I am no why. Che, Nangi Sholabana Sase, I shimbige. I am Hagi Mategna, Pan Mangambrienge. Nangitaru Taru Pali with Mishnani. Nangna, Mataklom the Sena Kangani and Kaliba, Nang the Sin Kabs Urga. I Karigumakadi Pawi. Karigumakadi, that Nishimugum Toy. Che, I shimbige Hadana, Lamkunodigimato do be yangana, Nungaita. Lectabina, Mabapam Kaladana, Masati Libido, Chambina Bohone. Matamasida Lamkunose, Zaina, Pow the Magmachilisica Katuna, Mamit Ase, Mapi or Rotad Matalum Diakali. Mashar Shalak Matamasida, Yamnakan and Nav Howie. Aduga, Lamkunuashina, Taibang Mirol talked to the man of Wahadi, Manachole. Nanao Milang, I am no worry, I can be yo. Nanao Milang, I can be yo, I want them high Peter. I want the Kanam to Laksha Gamdavani. Other who make up a sida Aigamasha take lay. Nak Matambunam Tahimating Pang and Habadai. I want my pig and Habadai. I look at me, yo. I am no worry. I am the worry Hadana, Lamkunoshina, Mamitama Pita and Mana Shodri. Matawashumna, Manish Holiva, Mana Kapliba Conjela to Tav Matamasidani. Bikupashi the Lectabi, Mashapu Mashwai Laukre. Mana Pam Columba, Mashachalam Lamkunose, Mana Makara Tamkre. Eh, Karino, Karimatona Torishide, Bikapasitama, Yamangak Pakimata, Mana Shole. Kau Yadraba, Lakin Mangamudraba Wadi over Tarasu, Adungai Matamamagi, Mahana, Nanao Milang on a lading a, Lamkunugamako Nipun Kibagi, Wadi Singado, Bikapasida Matang Urakli. Lamkunushida, Mana Matang Pankiba, Mana Tonaka Yam Pibira Machingado, Bikapasida Nixile. Masibuni Lakamatama Machida, Angang Wadibi, Lectabi. Pubat Hang Mangamdre, Mapi or die. Lamkunushibunung Shini Yengi. Yeng Amokshu Mana Pankali, Aduga, Mahagna, Todok Singado Matang Dumnishili. Ako any pulling a Mahagna, Taibangdagi Malam Dagi Matamda, Lamkunushi the man Wayam Hibirami. Mahakilajaba, Matik Maya Kudimusing say, Lamkunushi the Pibirami. Aduga, Mahaku, Kanaguma Matan Lakcha Kudum Chan Mangam Danaba, Magamai Kudimusing say, Loina Pirabani had no Wadi Kayams Habidamba, Mako any Punkiba, Mako any Loina Kiba. Awaba Kudong Tiba Kayam Kangmin Kibisingado, Nishin Lakamatamashida. Aina Taruriba Tabaship Karino. Aina, Aigilam Kunushi the Kutara Habigwakanda, Nungaita to Nomana Lam Kunushi Chena Conchili. Aduga, Magimakoshi to Pirami. Lam Kunudu Adum the Conchilega Tamba Matamasida, Lam Kunudu Machindagidi, how you publish Hod Melepti, like Shod Namakumdana, Nanaomi Lang say, Man, Tatana Shodagale. Masidagi, Nanaomi Langi Tawai Oidivi, Lectabi. Magi Wakalda Kariguma Karapore. Asumna, Mana Conchineram Laga. Magi Mashadagi, Nanao Milangi Matamamagi Shaktamasi, Nakalamadagi, Magi Mahigi Matin Tolai.
ꯑꯗꯨꯒ ꯍꯧꯖꯤꯛꯇꯤ ꯃꯥꯅ ꯀꯣꯜꯂꯒ ꯂꯩꯔꯤꯉꯩ ꯃꯇꯝ ꯑꯁꯤꯗ ꯅꯅꯥꯎ ꯃꯤꯂꯪꯒꯤ ꯊꯋꯥꯏ ꯑꯁꯤ ꯅꯥꯀꯜ ꯑꯃꯗꯒꯤ ꯊꯣꯛꯂꯛꯇꯨꯅ ꯅꯅꯥꯎ ꯃꯤꯂꯪꯅ ꯂꯝ ꯈꯨꯅꯨ ꯑꯁꯤꯕꯨ ꯀꯧꯔꯛꯏ꯫ ꯂꯝ ꯈꯨꯅꯨ, ꯑꯩ ꯂꯥꯛꯂꯦ꯫ ꯅꯪ ꯀꯔꯤꯒꯤ ꯋꯥꯔꯤꯕꯅꯣ? ꯀꯔꯤꯒꯤ ꯅꯪ ꯅꯄꯤ ꯇꯥꯅ ꯑꯩꯕꯨ ꯀꯧꯔꯤꯕꯅꯣ? ꯑꯩ ꯅꯪꯒꯤ ꯅꯥꯛꯇ ꯂꯥꯛꯂꯔꯦ꯫ ꯍꯧꯖꯤꯛꯇꯤ ꯅꯪꯒꯤ ꯑꯋꯥꯕ ꯈꯨꯗꯤꯡꯃꯛ ꯀꯣꯠꯂꯒꯗꯕꯅꯤ꯫ ꯌꯦꯡꯂꯛꯑꯣ, ꯑꯩ ꯅꯪꯒꯤ ꯅꯥꯀꯟꯗ ꯂꯩꯔꯔꯦ ꯍꯥꯏꯗꯨꯅ ꯅꯅꯥꯎ ꯃꯤꯠꯂꯪꯒꯤ ꯈꯣꯟꯖꯦꯜꯗ ꯋꯥ ꯍꯥꯏꯔꯛꯈꯤ꯫ ꯑꯗꯨꯝꯅ ꯂꯦꯛꯊꯕꯤꯅ ꯃꯥꯕꯨ ꯀꯣꯟꯁꯤꯜꯂꯝꯕꯗꯣ ꯉꯁꯥꯏꯒꯤ ꯂꯝ ꯈꯨꯅꯨ ꯑꯗꯨꯅ ꯈꯣꯟꯖꯦꯜꯗꯨ ꯇꯥꯕꯗꯒꯤ ꯃꯥꯒꯤ ꯃꯥꯏꯊꯣꯡ ꯑꯁꯤ ꯐꯠ ꯂꯩꯊꯣꯔꯛꯏ꯫ ꯂꯩꯊꯣꯔꯛꯄ ꯃꯇꯝꯗꯗꯤ ꯅꯅꯥꯎ ꯃꯤꯠꯂꯪ ꯑꯁꯤ ꯃꯥꯒꯤ ꯃꯤꯠꯇ ꯎꯔꯔꯦ꯫ ꯃꯁꯤ ꯎꯕꯗꯒꯤ ꯂꯝ ꯈꯨꯅꯨꯁꯤ ꯍꯔꯥꯎꯕꯅ ꯈꯝ ꯊꯦꯡꯂꯔꯦ꯫ ꯂꯦꯛꯊꯕꯤꯅ ꯃꯥꯕꯨ ꯀꯣꯟꯁꯤꯜꯂꯝꯕꯗꯣ ꯃꯁꯤꯗꯒꯤ ꯃꯥꯁꯤ ꯅꯥꯟꯊꯣꯔꯛꯅꯕ ꯅꯅꯥꯎ ꯃꯤꯠꯂꯪꯒꯤ ꯃꯅꯥꯛꯇ ꯆꯪꯁꯤꯜꯂꯛꯅꯕ ꯍꯣꯠꯅꯈꯤ꯫ ꯂꯦꯛꯊꯕꯤꯅ ꯈꯨꯗꯤꯡꯃꯛꯁꯤꯡꯁꯦ ꯁꯤꯜꯂꯤꯕ ꯇꯧꯔꯤꯕ ꯉꯥꯛꯇꯅꯤ꯫ ꯂꯦꯛꯊꯕꯤꯒꯤ ꯃꯈꯨꯠ ꯑꯗꯣ ꯈꯔ ꯀꯣꯝꯍꯟꯈ꯭ꯔꯦ, ꯊꯥꯗꯣꯛꯈ꯭ꯔꯦ꯫ ꯑꯗꯨꯒ ꯃꯁꯥ ꯇꯦꯛꯂꯕꯁꯨ ꯇꯦꯛꯅ ꯃꯁꯥꯗꯨ ꯄꯩ ꯄꯩꯅ ꯃꯈꯣꯡ ꯑꯗꯨ ꯊꯥꯡꯗꯨꯅ ꯅꯅꯥꯎ ꯃꯤꯠꯂꯪꯒꯤ ꯃꯅꯥꯛꯇ ꯂꯝ ꯈꯨꯅꯨ ꯑꯗꯨ ꯆꯦꯟꯁꯤꯜꯂꯛꯏ꯫ ꯃꯥꯅ ꯆꯦꯟꯁꯤꯜꯂꯛꯄꯗꯨ ꯎꯕ ꯃꯇꯝ ꯑꯁꯤꯗ ꯅꯅꯥꯎ ꯃꯤꯠꯂꯪꯒꯤ ꯊꯋꯥꯏ ꯊꯣꯛꯇꯨꯅ ꯊꯋꯥꯏ ꯑꯁꯤꯅ ꯃꯥꯕꯨ ꯀꯣꯟꯁꯤꯟꯕꯤꯔꯔꯦ꯫ ꯅꯪꯒꯤ ꯑꯋꯥꯕ ꯈꯨꯗꯤꯡꯃꯛ ꯑꯩꯅ ꯂꯣꯏꯅ ꯐꯍꯜꯂꯒꯅꯤ꯫ ꯅꯪꯉꯣꯟꯗ ꯀꯅꯥꯒꯨꯝꯕ ꯑꯃꯇ ꯂꯥꯛꯆ ꯈꯨꯗꯨꯝ ꯆꯟꯕ ꯌꯥꯔꯣꯏ꯫ ꯇꯥꯏꯕꯪ ꯑꯁꯤꯗ ꯅꯪꯕꯨ ꯃꯥꯏꯊꯤꯕ ꯄꯤꯕ ꯉꯝꯒꯗꯕ ꯀꯅꯥꯁꯨ ꯂꯩꯇꯦ꯫ ꯑꯩꯒꯤ ꯃꯍꯩ ꯈꯨꯗꯤꯡꯃꯛ ꯅꯪꯉꯣꯟꯗ ꯄꯤꯈ꯭ꯔꯕꯅꯤ꯫ ꯍꯥꯏꯌꯨ, ꯅꯪꯒꯤ ꯑꯄꯥꯝꯕ ꯀꯔꯤꯅꯣ? ꯑꯩꯅ ꯅꯪꯒꯤ ꯅꯥꯛꯇ ꯂꯩꯔꯤꯉꯩ ꯑꯩ ꯅꯪꯒꯤ ꯃꯇꯦꯡ ꯄꯥꯡꯂꯝꯒꯦ꯫ ꯂꯝ ꯈꯨꯅꯨ ꯑꯁꯤ ꯍꯧꯖꯤꯛꯇꯤ ꯅꯅꯥꯎ ꯃꯤꯠꯂꯪꯒꯤ ꯃꯊꯥꯅꯨꯡꯗ ꯂꯩꯖꯕ ꯃꯇꯝ ꯑꯁꯤꯗ ꯍꯔꯥꯎꯕꯅ ꯈꯝ ꯊꯦꯡꯈ꯭ꯔꯦ꯫ ꯁꯥꯡꯂꯕ ꯆꯍꯤ ꯀꯌꯥꯁꯦ ꯃꯥꯅ ꯅꯨꯡꯇꯤ ꯅꯨꯃꯤꯠ ꯈꯨꯗꯤꯡꯒꯤ ꯂꯥꯏꯁꯣꯟ ꯁꯣꯟꯖꯗꯨꯅ ꯅꯤꯡꯖꯕꯅꯤ, ꯍꯣꯠꯅꯖꯕꯅꯤ꯫ ꯑꯗꯨꯕꯨ ꯅꯅꯥꯎ ꯃꯤꯠꯂꯪ ꯑꯁꯤ ꯃꯥꯅ ꯑꯃꯨꯛ ꯐꯥꯎꯕ ꯎꯈꯤꯕ ꯂꯩꯇ꯭ꯔꯦ꯫ ꯃꯈꯣꯏ ꯑꯅꯤ ꯀꯥꯏꯅꯔꯝꯗꯥꯏꯒꯤ ꯃꯤꯀꯨꯞꯀꯤ ꯊꯧꯗꯣꯛꯁꯤꯡ ꯑꯗꯨꯕꯨ ꯅꯤꯡꯁꯤꯡꯂꯒ ꯃꯥꯅ ꯆꯦꯠꯅ ꯀꯣꯟꯁꯤꯟꯖꯩ꯫ ꯑꯗꯨꯒ ꯍꯧꯖꯤꯛꯇꯤ ꯃꯍꯥꯛꯅ ꯂꯦꯛꯊꯕꯤ ꯍꯥꯏꯔꯤꯕ ꯅꯨꯄꯤ ꯃꯆꯥ ꯑꯁꯤ ꯃꯥꯅ ꯃꯥꯏꯊꯤꯕ ꯄꯤꯕ, ꯃꯥꯅ ꯂꯥꯟꯊꯦꯡꯅꯕꯗꯨ ꯄꯥꯝꯃꯤ ꯍꯥꯏꯗꯨꯅ ꯃꯍꯥꯛꯅ ꯅꯅꯥꯎ ꯃꯤꯠꯂꯪꯗ ꯏꯪꯒꯤꯠ ꯇꯧꯔꯛꯏ, ꯃꯥꯅ ꯋꯥ ꯍꯥꯏꯔꯛꯏ꯫ ꯃꯥꯒꯤ ꯋꯥꯗꯨ ꯇꯥꯕ ꯃꯇꯝ ꯑꯁꯤꯗ ꯅꯅꯥꯎ ꯃꯤꯠꯂꯪꯒꯤ ꯊꯋꯥꯏ ꯑꯁꯤ ꯅꯣꯛꯏ꯫ ꯑꯗꯨꯒ ꯅꯪꯒꯤ ꯑꯄꯥꯝꯕ ꯄꯥꯡꯊꯣꯛꯆꯔꯣ, ꯅꯪꯒꯤ ꯑꯄꯥꯝꯕ ꯅꯤꯡꯕ ꯊꯨꯡꯖꯔꯣ ꯍꯥꯏꯗꯨꯅ ꯂꯝ ꯈꯨꯅꯨ ꯑꯁꯤꯗ ꯃꯥꯅ ꯍꯥꯏꯔꯝꯃꯤ꯫ ꯅꯅꯥꯎ ꯃꯤꯠꯂꯪꯒꯤ ꯊꯋꯥꯏꯅ ꯂꯝ ꯈꯨꯅꯨ ꯑꯁꯤꯒꯤ ꯇꯦꯜꯂꯤꯕ ꯃꯁꯥ ꯑꯁꯤꯗ ꯉꯥꯏꯍꯥꯛꯇꯪ ꯄꯥꯏꯁꯤꯜꯂꯒ ꯊꯝꯕ ꯃꯇꯝ ꯑꯁꯤꯗ ꯂꯝ ꯈꯨꯅꯨ ꯑꯁꯤꯒꯤ ꯃꯁꯥ ꯇꯦꯛꯂꯝꯕ, ꯆꯩꯅꯥ ꯐꯥꯎꯔꯝꯕ ꯈꯨꯗꯤꯡꯃꯛꯁꯤꯡ ꯑꯗꯨ ꯂꯣꯏꯅ ꯐꯈ꯭ꯔꯦ꯫ ꯃꯁꯤꯗꯒꯤ ꯁꯥꯎꯕꯗ ꯍꯦꯜꯂꯕ ꯂꯝ ꯈꯨꯅꯨ ꯑꯁꯤꯅ ꯃꯥꯒꯤ ꯃꯅꯥꯛꯇ ꯃꯥꯒꯤ ꯑꯣꯖꯥ ꯂꯥꯛꯂꯦ, ꯃꯥꯅ ꯅꯤꯡꯖꯕ ꯂꯥꯏ ꯑꯁꯤ ꯂꯩꯔꯕ ꯃꯇꯝ ꯑꯁꯤꯗ ꯑꯩꯅ ꯀꯅꯥꯕꯨ ꯀꯤꯔꯨꯒꯅꯤ ꯍꯥꯏꯗꯨꯅ ꯃꯍꯥꯛꯁꯦ ꯑꯁꯥꯎꯕꯒꯤ ꯃꯤꯠꯌꯦꯡ ꯑꯃꯗ ꯂꯦꯛꯊꯕꯤꯗ ꯃꯥꯅ ꯌꯦꯡꯊꯣꯔꯛꯏ꯫ ꯂꯦꯛꯊꯕꯤꯗꯤ ꯃꯥꯒꯤ ꯃꯁꯥꯗꯒꯤ ꯅꯅꯥꯎ ꯃꯤꯠꯂꯪ ꯑꯁꯤ ꯊꯣꯛꯈ꯭ꯔꯕꯅꯤꯅ ꯍꯧꯖꯤꯛꯇꯤ ꯏꯆꯝ ꯆꯝꯕ ꯃꯑꯣꯡ ꯑꯃꯗ ꯂꯩꯔꯤꯕ꯫ ꯅꯅꯥꯎ ꯃꯤꯠꯂꯪꯒꯤ ꯊꯋꯥꯏꯅ ꯂꯝ ꯈꯨꯅꯨꯁꯤꯒꯤ ꯑꯄꯥꯝꯕ ꯊꯨꯡꯍꯜꯂꯒꯦ ꯍꯥꯏꯕꯒꯤ ꯃꯇꯥꯒꯨꯝ ꯃꯥꯅ ꯁꯤꯜꯂꯤꯕꯅꯤ꯫ ꯑꯁꯨꯝꯅ ꯄꯥꯏꯁꯤꯜꯂꯛꯇꯨꯅ ꯆꯣꯡꯁꯤꯜꯂꯛꯇꯨꯅ ꯂꯦꯛꯊꯕꯤꯕꯨ ꯃꯥꯅ ꯍꯦꯛꯇ ꯃꯥꯏꯊꯤꯕ ꯄꯤꯅꯕ ꯍꯣꯠꯅꯔꯛꯏ꯫ ꯂꯦꯛꯊꯕꯤꯁꯨ ꯂꯝ ꯈꯨꯅꯨ ꯑꯗꯨꯅ ꯑꯗꯨꯝ ꯆꯣꯡꯁꯤꯜꯂꯛꯇꯨꯅ ꯆꯤꯛꯄ ꯃꯇꯝ ꯑꯁꯤꯗ ꯀꯟꯊꯣꯛꯅꯕ ꯉꯥꯛꯊꯣꯛꯅꯕꯗꯤ ꯑꯗꯨꯝ ꯍꯣꯠꯅꯕ ꯁꯥꯏ꯫ ꯍꯧꯖꯤꯛꯇꯤ ꯂꯦꯛꯊꯕꯤꯒꯤ ꯃꯁꯥꯁꯤ ꯐꯅꯌꯥꯝꯅ ꯁꯣꯛꯂꯦ, ꯏ ꯐꯅꯌꯥꯝꯅ ꯊꯣꯛꯂꯦ꯫ ꯅꯥꯀꯟꯗꯒꯤ ꯅꯅꯥꯎ ꯃꯤꯠꯂꯪꯒꯤ ꯊꯋꯥꯏ ꯑꯁꯤꯅ ꯂꯝ ꯈꯨꯅꯨ ꯑꯁꯤꯗ ꯍꯥꯏꯔꯔꯦ, ꯅꯍꯥꯛꯅ ꯃꯥꯕꯨ ꯍꯥꯠꯄꯗꯤ ꯌꯥꯗꯦ꯫ ꯍꯧꯖꯤꯛꯇꯤ ꯃꯍꯥꯛ ꯃꯍꯩ ꯃꯥꯡꯂꯕꯅꯤ꯫ ꯑꯩꯅ ꯅꯪꯒꯤ ꯅꯥꯛꯇ ꯂꯩꯔꯤꯉꯩ ꯅꯪꯉꯣꯟꯗ ꯀꯅꯥꯝꯇꯅ ꯃꯥꯏꯊꯤꯕ ꯄꯤꯕ ꯉꯝꯃꯣꯏ꯫ ꯍꯥꯏꯌꯨ, ꯃꯈꯥ ꯇꯥꯅ ꯅꯪ ꯃꯉꯣꯟꯗ ꯀꯔꯤ ꯄꯥꯝꯃꯤ? ꯂꯝ ꯈꯨꯅꯨꯁꯤꯅ ꯁꯥꯎꯅ ꯍꯥꯏꯔꯔꯦ, ꯃꯥꯅ ꯑꯩꯒꯤ ꯃꯁꯥ ꯅꯥꯝꯃ ꯊꯨꯗꯦꯛꯈꯤꯕꯅꯤ꯫ ꯍꯧꯖꯤꯛꯇꯤ ꯑꯩꯅ ꯃꯥꯒꯤ ꯃꯈꯨꯠ ꯅꯥꯝꯃ ꯊꯨꯗꯦꯛꯀꯦ ꯍꯥꯏꯗꯨꯅ ꯍꯥꯏꯔꯛꯏ꯫ ꯃꯁꯤ ꯐꯥꯎꯕꯗ ꯃꯣꯃꯣꯟ ꯃꯣꯃꯣꯟ ꯅꯣꯛꯇꯨꯅ ꯅꯅꯥꯎ ꯃꯤꯠꯂꯪꯒꯤ ꯊꯋꯥꯏ ꯑꯁꯤꯅ ꯅꯪꯒꯤ ꯑꯄꯥꯝꯕ ꯇꯧꯖꯔꯣ꯫ ꯋꯥꯗꯨ ꯍꯥꯏꯔꯛꯄ ꯃꯇꯝ ꯑꯁꯤꯗ ꯁꯥꯎꯕꯗ ꯍꯦꯜꯂꯕ ꯂꯝ ꯈꯨꯅꯨ ꯑꯁꯤꯅ ꯃꯥꯒꯤ ꯃꯍꯩ ꯁꯣꯟꯗꯨꯅ ꯃꯁꯥ ꯀꯟꯅ ꯀꯟꯅ ꯈꯞꯇꯨꯅ ꯂꯦꯛꯊꯕꯤꯒꯤ ꯃꯈꯨꯠ ꯌꯦꯠꯂꯣꯝ ꯊꯪꯕꯁꯦ ꯅꯥꯝꯃ ꯂꯩꯊꯦꯛꯂꯝꯃꯤ, ꯊꯨꯗꯦꯛꯂꯝꯃꯤ꯫ ꯃꯇꯝ ꯑꯁꯤꯗ ꯂꯦꯛꯊꯕꯤꯅ ꯌꯥꯝꯅ ꯀꯟꯅ ꯂꯥꯎꯕ ꯆꯩꯅꯥ ꯈꯥꯡꯕꯒꯤ ꯃꯑꯣꯡ ꯃꯇꯧ ꯑꯁꯤ ꯂꯝ ꯈꯨꯅꯨꯗ ꯃꯥꯅ ꯎꯍꯜꯂꯝꯃꯤ꯫ ꯈꯣꯟꯖꯦꯜ ꯑꯁꯤꯕꯨ ꯇꯥꯔꯒ, ꯆꯩꯅꯥ ꯈꯥꯡꯕꯒꯤ ꯃꯇꯧ ꯑꯁꯤꯕꯨ ꯎꯔꯒ ꯂꯝ ꯈꯨꯅꯨ ꯑꯁꯤ ꯃꯁꯥ ꯀꯟꯅ ꯀꯟꯅ ꯈꯞꯇꯨꯅ ꯍꯔꯥꯎꯖꯔꯔꯤ꯫ ꯑꯗꯨꯒ ꯍꯧꯖꯤꯛꯇꯤ ꯑꯃꯨꯛ ꯍꯟꯅ ꯅꯅꯥꯎ ꯃꯤꯠꯂꯪꯒꯤ ꯊꯋꯥꯏ ꯑꯁꯤꯒꯤ ꯃꯅꯥꯛ ꯇꯝꯅ ꯃꯥꯅ ꯆꯣꯡꯁꯤꯜꯂꯛꯏ, ꯄꯥꯏꯁꯤꯜꯂꯛꯏ꯫ ꯑꯗꯨꯒ ꯃꯥꯅ ꯃꯊꯥꯅꯨꯡꯗ ꯆꯦꯠꯅ ꯀꯣꯟꯈ꯭ꯔꯦ꯫ ꯂꯝ ꯈꯨꯅꯨ ꯑꯁꯤꯕꯨ ꯀꯣꯟꯁꯤꯟꯗꯨꯅ ꯃꯥꯅ ꯌꯦꯡꯗꯨꯅ ꯅꯅꯥꯎ ꯃꯤꯠꯂꯪꯅ ꯂꯝ ꯈꯨꯅꯨꯗꯨ ꯋꯥ ꯍꯪꯂꯛꯏ, ꯋꯥ ꯍꯥꯏꯔꯛꯏ꯫ ꯅꯍꯥꯛꯅ ꯃꯐꯝ ꯑꯁꯤꯗ ꯂꯥꯛꯂꯤꯕꯁꯤ ꯀꯅꯥꯅ ꯊꯥꯔꯛꯄꯅꯣ? ꯀꯅꯥꯒꯤ ꯌꯥꯊꯪ ꯃꯇꯨꯡ ꯏꯟꯅ ꯅꯪꯅ ꯃꯐꯝ ꯑꯁꯤꯗ ꯂꯥꯟꯗꯥꯕ ꯂꯥꯛꯄꯅꯣ? ꯋꯥꯗꯨ ꯍꯥꯏꯔꯛꯄꯗ ꯂꯝ ꯈꯨꯅꯨꯅ ꯈꯨꯝꯃꯤ, ꯅꯅꯥꯎ ꯁꯨꯃꯤꯂꯥꯅ ꯊꯥꯔꯛꯄꯅꯤ꯫ ꯈꯨꯜ ꯑꯁꯤꯗ ꯃꯇꯤꯛ ꯃꯌꯥꯏ ꯌꯥꯝꯅ ꯀꯜꯂꯕ ꯃꯇꯩ ꯃꯅꯥꯎ ꯑꯅꯤꯈꯛ ꯂꯩꯔꯦ ꯍꯥꯏꯕꯒꯤ ꯄꯥꯎ ꯑꯁꯤ ꯑꯣꯖꯥ ꯁꯨꯃꯤꯂꯥꯅ ꯑꯩꯉꯣꯟꯗ ꯍꯥꯏꯔꯛꯄꯅꯤ꯫ ꯃꯇꯩ ꯃꯅꯥꯎ ꯑꯅꯤ ꯑꯁꯤꯒꯤ ꯃꯍꯩ ꯑꯁꯤ ꯑꯁꯨꯛꯀꯤ ꯃꯇꯤꯛ ꯁꯥꯊꯤꯅ ꯀꯜꯂꯤ꯫ ꯀꯔꯤꯒꯨꯝꯕ ꯑꯃꯠꯇ ꯃꯈꯣꯏꯗ ꯆꯪꯕ ꯉꯝꯗꯦ꯫ ꯃꯈꯣꯏꯒꯤ ꯃꯅꯥꯛꯇ ꯆꯪꯂꯨꯕ ꯈꯨꯗꯤꯡꯃꯛꯁꯤꯡ ꯑꯁꯤ ꯃꯥꯏꯊꯤꯕ ꯅꯪꯉꯤ ꯍꯥꯏꯕꯒꯤ ꯄꯥꯎ ꯑꯁꯤ ꯃꯉꯣꯟꯗ ꯐꯪꯂꯕꯗ ꯃꯥꯒꯤ ꯂꯩꯔꯤꯕ ꯈꯨꯜ ꯑꯁꯤꯗ ꯅꯠꯇꯅ ꯑꯇꯣꯞ ꯑꯇꯣꯞꯄ ꯊꯪꯅꯕ ꯈꯨꯜ ꯈꯨꯗꯤꯡꯃꯛꯇ ꯃꯇꯤꯛ ꯃꯌꯥꯏ ꯀꯟꯕ ꯀꯅꯥꯃꯠꯇ ꯂꯩꯕ ꯄꯥꯝꯗꯕ ꯍꯥꯏꯕꯁꯤ ꯑꯣꯖꯥ ꯁꯨꯃꯤꯂꯥꯒꯤ ꯋꯥꯁꯛꯅꯤ꯫ ꯄꯥꯎ ꯑꯁꯤ ꯇꯥꯔꯕꯗ ꯑꯣꯖꯥ ꯁꯨꯃꯤꯂꯥ ꯇꯨꯝꯐꯝ ꯆꯥꯐꯝ ꯄꯣꯊꯥꯐꯝ ꯈꯪꯗꯅ ꯃꯥꯁꯤ ꯌꯥꯝꯅ ꯋꯥꯈꯤ ꯍꯟꯗꯛ ꯃꯔꯛ ꯑꯁꯤ꯫ ꯃꯍꯥꯛꯀꯤ ꯍꯥꯟꯅ ꯁꯥꯟꯅꯔꯝꯕ, ꯂꯣꯏꯅꯔꯝꯕ ꯃꯇꯤꯛ ꯃꯌꯥꯏ ꯀꯜꯂꯕ ꯁꯥꯔꯣꯏꯁꯤꯡ ꯑꯗꯨꯅ ꯈꯨꯗꯣꯡ ꯊꯤꯕ ꯇꯥꯔꯕꯗ ꯃꯃꯩ ꯊꯪꯗ ꯑꯩꯕꯨ ꯃꯥꯅ ꯊꯥꯔꯛꯄꯅꯤ꯫ ꯍꯧꯖꯤꯛꯇꯤ ꯅꯍꯥꯛ ꯂꯩꯕꯤꯗꯨꯅ, ꯅꯍꯥꯛꯅ ꯃꯇꯦꯡ ꯄꯥꯡꯕꯤꯗꯨꯅ ꯑꯩꯅ ꯃꯥꯏꯊꯤꯕ ꯄꯤꯕ ꯉꯝꯂꯦ꯫ ꯃꯇꯩ ꯃꯅꯥꯎ ꯑꯅꯤ ꯑꯗꯨꯁꯨ ꯑꯩꯅ ꯍꯦꯟꯅ ꯋꯥꯍꯟꯅꯤꯡꯕꯅꯤ, ꯈꯔꯒ ꯍꯦꯟꯅ ꯂꯥꯛꯅꯤꯡꯕꯅꯤ꯫ ꯑꯣꯖꯥ, ꯑꯩ ꯃꯈꯥ ꯇꯥꯅ
ꯃꯇꯩ ꯃꯅꯥꯎ ꯑꯅꯤꯗꯨꯒꯤ ꯃꯅꯥꯛꯇ ꯆꯠꯈꯤ ꯋꯥꯁꯤ ꯍꯥꯏꯔꯛꯄ ꯃꯇꯝꯗ ꯅꯅꯥꯎ ꯃꯤꯂꯪꯅ ꯈꯥꯝꯃꯤ ꯆꯠꯂꯒꯅꯨ ꯍꯧꯖꯤꯛꯇꯤ ꯅꯍꯥꯛ ꯍꯟꯈ꯭ꯔꯣ ꯑꯗꯨꯒ ꯅꯪꯒꯤ ꯑꯣꯖꯥ ꯁꯨꯃꯤꯂꯥꯗ ꯍꯥꯏꯔꯨꯔꯣ ꯃꯇꯤꯛ ꯃꯌꯥꯏ ꯌꯥꯝꯅ ꯀꯜꯂꯤꯕꯗꯣ ꯃꯇꯩ ꯃꯅꯥꯎ ꯑꯅꯤꯗꯨ ꯅꯠꯇꯦ ꯅꯨꯄꯤ ꯃꯆꯥꯁꯤꯅꯤ ꯅꯨꯄꯤ ꯃꯆꯥꯁꯤ ꯍꯧꯖꯤꯛꯇꯤ ꯅꯪꯅ ꯅꯈꯨꯠ ꯊꯨꯗꯦꯛꯄꯗꯒꯤꯗꯤ ꯃꯍꯥꯛ ꯂꯦꯡꯕ ꯉꯝꯗ꯭ꯔꯦ ꯃꯈꯥ ꯇꯥꯅ ꯃꯥ ꯅꯪꯉꯣꯟꯗ ꯀꯔꯤꯃꯠꯇ ꯍꯧꯔꯔꯣꯏ ꯑꯗꯨꯒ ꯅꯪꯅꯁꯨ ꯃꯥꯏꯊꯤꯕ ꯄꯤꯔꯝꯂꯦ ꯍꯥꯏꯌꯨ ꯑꯗꯨꯒ ꯅꯪꯅ ꯀꯥꯎꯔꯣꯏꯗꯕ ꯋꯥ ꯑꯃꯗꯤ ꯃꯐꯝ ꯑꯁꯤꯗ ꯃꯥꯅ ꯃꯈꯥ ꯇꯥꯅ ꯊꯥꯔꯛꯄ ꯇꯥꯔꯕꯁꯨ ꯅꯍꯥꯛ ꯂꯥꯛꯀꯅꯨ ꯋꯥꯗꯨ ꯍꯜꯂꯛꯄꯗ ꯂꯝ ꯈꯨꯅꯨꯅ ꯈꯨꯝꯃꯤ ꯀꯔꯤꯒꯤꯅꯣ ꯅꯅꯥꯎ ꯃꯤꯂꯪꯅ ꯈꯨꯝꯃꯤ ꯃꯐꯝ ꯑꯁꯤꯗ ꯈꯨꯗꯣꯡꯊꯤꯕ ꯇꯥꯒꯗꯕ ꯑꯋꯥꯕ ꯇꯥꯒꯗꯕ ꯂꯝꯕꯤ ꯌꯥꯝꯅ ꯂꯩ ꯈꯨꯗꯤꯡꯃꯛ ꯑꯩꯅ ꯂꯣꯏꯅ ꯃꯇꯦꯡ ꯄꯥꯡꯕ ꯉꯝꯂꯣꯏꯗꯕꯁꯨ ꯂꯩ ꯉꯁꯤ ꯏꯕꯥꯅꯤ ꯎꯅꯔꯤꯕꯁꯤꯒꯤ ꯃꯇꯨꯡꯗ ꯏꯕꯥꯅꯤ ꯃꯈꯥ ꯇꯥꯅ ꯊꯦꯡꯅꯒꯗꯕꯁꯨ ꯂꯩꯇ꯭ꯔꯦ ꯑꯗꯨꯅ ꯅꯪꯒꯤ ꯑꯣꯖꯥꯗ ꯍꯥꯏꯌꯨ ꯅꯍꯥꯛꯅ ꯄꯥꯡꯊꯣꯛꯎ ꯍꯥꯏꯕ ꯊꯕꯛꯇꯨ ꯄꯥꯡꯊꯣꯛꯂꯝꯂꯕꯅꯤ ꯍꯥꯏꯌꯨ ꯃꯈꯥ ꯇꯥꯅꯗꯤ ꯅꯍꯥꯛ ꯃꯐꯝ ꯑꯁꯤꯗ ꯂꯥꯛꯇꯅꯕ ꯍꯣꯠꯅꯧ ꯍꯧꯖꯤꯛ ꯅꯍꯥꯛ ꯃꯐꯝ ꯑꯁꯤꯗ ꯆꯠꯈ꯭ꯔꯣ ꯑꯩꯁꯨ ꯆꯠꯅꯕ ꯇꯧꯔꯒꯦ ꯂꯝ ꯈꯨꯅꯨ ꯑꯁꯤꯗꯤ ꯃꯤꯂꯪꯕꯨ ꯎꯖꯕ ꯃꯇꯝ ꯑꯁꯤꯗ ꯃꯥꯒꯤ ꯃꯅꯥꯛꯇ ꯈꯔ ꯀꯨꯏꯅ ꯂꯩꯅꯤꯡꯉꯤ ꯑꯗꯨꯕꯨ ꯃꯤꯂꯪꯅ ꯃꯥꯕꯨ ꯇꯥꯜꯂꯤ ꯆꯠꯂꯣ ꯆꯠꯂꯣ ꯃꯇꯝ ꯊꯦꯡꯂꯒꯅꯤ ꯅꯍꯥꯛ ꯌꯥꯝꯅ ꯊꯨꯅ ꯌꯧꯔꯣ ꯌꯧꯔꯣ ꯍꯥꯏꯗꯨꯅ ꯂꯝ ꯈꯨꯅꯨꯁꯨ ꯃꯥꯅ ꯇꯥꯟꯈ꯭ꯔꯦ ꯂꯝ ꯈꯨꯅꯨ ꯑꯁꯤꯁꯨ ꯅꯅꯥꯎ ꯃꯤꯂꯪꯅ ꯑꯗꯨꯝꯅ ꯄꯥꯏꯈ꯭ꯔꯣ ꯍꯥꯏꯗꯨꯅ ꯍꯥꯏꯔꯛꯂꯕꯅꯤꯅ ꯀꯔꯤ ꯇꯧꯒꯅꯤ ꯅꯤꯡꯉꯝꯗ ꯃꯇꯝ ꯀꯨꯏꯅ ꯎꯔꯨꯗ꯭ꯔꯕ ꯅꯅꯥꯎ ꯃꯤꯂꯪꯕꯨ ꯎꯕꯗ ꯍꯔꯥꯎꯅ ꯃꯍꯥꯛꯅ ꯃꯁꯥꯗꯨ ꯈꯞꯇꯨꯅ ꯃꯍꯨꯠ ꯅꯣꯜꯂꯝꯂꯒ ꯃꯍꯥꯛꯁꯦ ꯄꯥꯏꯅꯕ ꯁꯦꯝ ꯁꯥꯔꯔꯤ ꯑꯗꯨꯒ ꯇꯥꯗꯨꯅ ꯂꯩꯔꯤꯕꯤ ꯂꯦꯛꯊꯕꯤ ꯍꯥꯏꯔꯤꯕ ꯅꯨꯄꯤ ꯃꯆꯥ ꯑꯁꯤꯗ ꯃꯍꯥꯛꯅ ꯃꯃꯤꯠ ꯈꯥꯅ ꯁꯥꯎꯅ ꯌꯦꯡꯂꯝꯂꯒ ꯍꯧꯖꯤꯛꯇꯤ ꯂꯝ ꯈꯨꯅꯨ ꯑꯁꯤ ꯃꯐꯝ ꯑꯁꯤꯗꯒꯤ ꯌꯥꯝꯅ ꯂꯥꯞꯅ ꯄꯥꯏꯈꯤꯔꯝꯃꯤ ꯃꯍꯥꯛꯅ ꯍꯦꯛ ꯄꯥꯏꯈ꯭ꯔꯕꯗ ꯇꯥꯟꯖꯥꯁꯤꯗ ꯑꯀꯣꯏꯕꯁꯤꯗ ꯀꯣꯏꯌꯦꯡ ꯌꯦꯡꯂꯕ ꯃꯇꯨꯡꯗ ꯅꯅꯥꯎ ꯃꯤꯂꯪ ꯑꯁꯤ ꯑꯃꯨꯛ ꯍꯟꯅ ꯂꯦꯛꯊꯕꯤꯒꯤ ꯃꯁꯥ ꯑꯁꯤꯗ ꯆꯪꯈꯤꯔꯝꯃꯤ ꯈꯨꯗꯤꯡꯃꯛꯁꯤꯡ ꯑꯁꯤꯗꯤ ꯃꯃꯩ ꯍꯥꯏꯔꯤꯕ ꯃꯤꯇꯝ ꯑꯁꯤꯅꯗꯤ ꯈꯔ ꯂꯥꯞꯇꯛꯅ ꯂꯨꯝꯗꯨꯅ ꯌꯦꯡꯂꯤꯕꯅꯤ ꯀꯔꯤꯅꯣ ꯉꯁꯤ ꯑꯩꯒꯤ ꯃꯤꯠꯇ ꯎꯔꯤꯕ ꯃꯌꯥꯝ ꯑꯁꯤꯕꯨ ꯃꯁꯤꯕꯨ ꯀꯔꯤ ꯃꯇꯧꯅꯣ ꯍꯥꯏꯗꯨꯅ ꯌꯥꯝꯅ ꯉꯛꯅ ꯃꯥꯗꯤ ꯌꯦꯡꯂꯒ ꯂꯩꯔꯤ ꯃꯇꯝ ꯑꯁꯤꯗ ꯃꯀꯣꯛꯇꯤ ꯃꯅꯥ ꯑꯁꯤꯗ ꯂꯩꯇꯦ ꯃꯤꯂꯪꯅ ꯂꯦꯛꯊꯕꯤꯒꯤ ꯃꯁꯥꯗ ꯌꯥꯎꯔꯕ ꯃꯇꯝ ꯑꯁꯤꯗ ꯑꯃꯨꯛ ꯍꯟꯅ ꯂꯦꯛꯊꯕꯤꯁꯦ ꯇꯞꯅ ꯍꯧꯒꯠꯂꯛꯏ ꯃꯥꯒꯤ ꯃꯈꯨꯠ ꯊꯨꯗꯦꯛꯂꯤꯕꯅꯤ ꯍꯥꯏꯗꯨꯅ ꯇꯧꯔꯤꯕꯗꯨꯁꯨ ꯃꯁꯥꯅ ꯁꯦꯝꯖꯔꯤ ꯑꯗꯨꯒ ꯃꯥꯒꯤ ꯃꯁꯥꯗꯗꯤ ꯈꯔꯕꯨꯗꯤ ꯁꯣꯛꯄꯒꯤ ꯃꯃꯤ ꯇꯥꯔꯔꯤ ꯇꯞꯅ ꯐꯝꯗꯨꯅ ꯃꯥꯅ ꯋꯥꯈꯜ ꯈꯜꯂꯤ ꯑꯣ ꯁꯨꯃꯤꯂꯥ ꯑꯣꯖꯥ ꯅꯟꯗꯣ ꯉꯁꯤꯗꯤ ꯑꯩ ꯃꯤꯀꯨꯞ ꯑꯁꯤꯗ ꯅꯤꯡꯁꯤꯡꯂꯛꯏ ꯅꯈꯣꯏꯗ ꯃꯇꯤꯛ ꯃꯌꯥꯏ ꯌꯥꯝꯅ ꯀꯟꯅ ꯂꯩꯔꯕ ꯑꯋꯥꯠꯄ ꯀꯔꯤꯃꯠꯇ ꯂꯩꯔꯛꯇ꯭ꯔꯕ ꯃꯇꯝ ꯑꯁꯤꯗ ꯅꯈꯣꯏꯅ ꯇꯥꯏꯕꯪ ꯃꯤꯁꯤꯡ ꯑꯁꯤ ꯇꯨꯃꯤꯠ ꯀꯥꯡꯉꯨꯅ ꯎꯕꯒꯤ ꯋꯥꯈꯜ ꯑꯁꯤ ꯅꯈꯣꯏꯁꯨ ꯉꯁꯤꯗꯤ ꯈꯟꯕ ꯍꯧꯔꯕꯔꯦꯗꯣ ꯆꯨꯝꯃꯤꯗꯀꯣ ꯍꯦ ꯇꯥꯏꯕꯪ ꯃꯤꯑꯣꯏꯕ ꯀꯌꯥꯗ ꯀꯔꯥꯝ ꯆꯥꯎꯔꯤꯕꯅꯣ ꯃꯇꯤꯛ ꯃꯌꯥꯏ ꯈꯔ ꯆꯦꯜꯂꯛꯂꯕ ꯃꯍꯩ ꯈꯔꯕꯨ ꯌꯥꯎꯔꯛꯂꯕꯗꯤ ꯈꯨꯗꯤꯡꯃꯛꯁꯤꯡ ꯑꯁꯤ ꯂꯥꯝꯁꯤꯟꯅꯤꯡꯕ ꯄꯥꯏꯁꯤꯟꯅꯤꯡꯕ ꯈꯨꯗꯤꯡꯃꯛ ꯑꯩꯒꯤ ꯑꯣꯏꯅꯤꯡꯕꯒꯤ ꯋꯥꯈꯜ ꯑꯁꯤ ꯉꯁꯤꯃꯛꯁꯨ ꯅꯈꯣꯏꯗ ꯆꯦꯟꯕ ꯍꯧꯔꯕꯔꯦꯗꯣ ꯇꯧ ꯅꯈꯣꯏꯒꯤ ꯑꯄꯥꯝꯕ ꯇꯧ ꯑꯗꯨꯕꯨ ꯅꯈꯣꯏꯅ ꯇꯧꯔꯤꯕ ꯊꯕꯛꯁꯤꯡ ꯑꯗꯨꯅ ꯍꯌꯦꯡ ꯀꯣꯟꯅ ꯈꯨꯗꯣꯡꯊꯤꯕ ꯂꯥꯛꯀꯅꯤ ꯍꯥꯏꯕꯗꯤ ꯅꯈꯣꯏ ꯀꯥꯎꯒꯅꯨ ꯅꯈꯣꯏꯗ ꯑꯩꯅ ꯀꯔꯤꯒꯨꯝꯕ ꯄꯥꯔꯥ ꯈꯔꯁꯨ ꯇꯝꯕꯤꯗꯕ ꯌꯥꯔꯣꯏ ꯇꯥꯛꯄꯤꯔꯛꯀꯅꯤ ꯑꯁꯨꯝꯅ ꯃꯍꯥꯛꯅ ꯐꯝꯗꯨꯅ ꯉꯥꯛꯇꯪ ꯋꯥꯈꯜ ꯈꯜꯂꯒ ꯂꯩꯔꯤꯉꯩ ꯃꯇꯝ ꯑꯁꯤꯗ ꯉꯁꯥꯏꯒꯤ ꯃꯃꯩ ꯑꯁꯤ ꯃꯥꯒꯤ ꯃꯅꯥꯛꯇ ꯆꯣꯡꯁꯤꯜꯂꯛꯏ ꯃꯥꯒꯤ ꯃꯅꯥꯛꯁꯤꯗ ꯂꯦꯞꯇꯨꯅ ꯑꯣꯖꯥ ꯂꯝ ꯈꯨꯅꯨꯗꯨ ꯀꯗꯣꯝꯗ ꯄꯥꯏꯈ꯭ꯔꯦ ꯐꯖꯅ ꯂꯥꯛꯅꯕ ꯌꯥꯗ꯭ꯔꯣ ꯐꯖꯅ ꯑꯣꯠꯄ ꯌꯥꯗ꯭ꯔꯥ ꯍꯥꯏꯗꯨꯅ ꯈꯪꯗꯕ ꯁꯥꯗꯨꯅ ꯃꯥꯅ ꯋꯥ ꯍꯪꯂꯤꯕꯅꯤ ꯂꯦꯛꯊꯕꯤꯅ ꯈꯨꯝꯃꯤ ꯆꯠꯈ꯭ꯔꯕꯅꯤ ꯄꯥꯏꯈ꯭ꯔꯕꯅꯤ ꯉꯁꯤꯗꯤ ꯃꯥꯅ ꯑꯩꯕꯨ ꯃꯥꯏꯊꯤꯕ ꯄꯤꯔꯝꯂꯦ ꯑꯗꯨꯕꯨ ꯃꯊꯪꯒꯤ ꯅꯨꯃꯤꯠ ꯑꯃꯗ ꯑꯃꯨꯛ ꯂꯥꯛꯄ ꯇꯥꯔꯕꯗꯤ ꯑꯩꯒ ꯃꯥꯒ ꯂꯥꯟꯊꯦꯡꯅꯈꯤꯅꯤ ꯃꯀꯣꯛꯇꯤ ꯀꯗꯥꯏ ꯈꯪꯗꯦꯅꯦ ꯃꯀꯣꯛꯇꯨ ꯑꯩꯅ ꯉꯁꯥꯏ ꯆꯠꯁꯤ ꯍꯥꯏꯕꯅꯤ ꯃꯥꯗꯤ ꯑꯥꯗ ꯁꯝꯕꯜ ꯃꯌꯥꯗ ꯂꯩꯍꯧꯕꯅꯤ ꯑꯁꯨꯝꯅ ꯉꯥꯏꯍꯥꯛꯇꯪ ꯍꯥꯏꯅꯔꯤꯉꯩ ꯃꯇꯝ ꯑꯁꯤꯗ ꯃꯀꯣꯛ ꯑꯁꯦ ꯌꯥꯝꯅ ꯀꯟꯅ ꯇꯤꯡꯈꯠꯇꯅ ꯆꯦꯜꯂꯛꯏ ꯑꯩꯕꯨ ꯈꯥꯝꯃꯣ ꯑꯩꯕꯨ ꯈꯥꯝꯃꯣ ꯍꯥꯏꯗꯨꯅ ꯃꯥꯁꯦ ꯌꯥꯝꯅ ꯌꯥꯡꯅ ꯆꯦꯜꯂꯛꯏ ꯃꯥꯅ ꯑꯗꯨꯝꯅ ꯂꯥꯎꯗꯨꯅ ꯆꯦꯜꯂꯛꯂꯤꯕ ꯈꯣꯟꯖꯦꯜ ꯑꯗꯨ ꯇꯥꯕ ꯃꯇꯝ ꯑꯁꯤꯗ ꯂꯦꯛꯊꯕꯤ ꯑꯃꯗꯤ ꯃꯃꯩꯅ ꯀꯗꯣꯝꯗꯅꯣ ꯍꯥꯏꯗꯨꯅ ꯃꯈꯣꯏ ꯑꯅꯤꯁꯦ ꯍꯦꯛꯇ ꯇꯤꯡꯈꯠꯇꯨꯅ ꯌꯦꯡꯉꯤ ꯃꯇꯝ ꯑꯁꯤꯗ ꯍꯨꯃꯥꯡ ꯀꯥꯡꯗꯨꯅ ꯌꯥꯝꯅ ꯀꯟꯅ ꯂꯥꯎꯗꯨꯅ ꯆꯦꯜꯂꯛꯂꯤꯕꯁꯤ ꯎꯔꯨꯔꯦ ꯃꯁꯤꯗꯒꯤ ꯂꯦꯛꯊꯕꯤꯅ ꯀꯩꯗꯧꯔꯕꯖꯥꯠꯅꯣ ꯀꯔꯤ ꯊꯣꯛ ꯃꯣꯃꯨ ꯇꯧꯔꯛꯂꯕꯖꯥꯠꯅꯣ ꯍꯦ ꯅꯪ ꯑꯃꯨꯛꯇ ꯊꯠꯂꯨ ꯑꯃꯨꯛꯇ ꯈꯥꯝꯃꯣ ꯍꯥꯏꯗꯨꯅ ꯃꯥꯅ ꯃꯃꯩꯗ ꯍꯥꯏꯔꯝꯃꯤ ꯃꯁꯤꯗꯒꯤ ꯌꯥꯝꯅ ꯀꯟꯅ ꯆꯦꯜꯂꯛꯂꯤꯕ ꯃꯀꯣꯛ ꯑꯁꯦ ꯃꯃꯩꯅ ꯊꯠꯇꯨꯅ ꯃꯥꯅ ꯌꯥꯜꯂꯝꯃꯤ ꯍꯦꯛ ꯌꯥꯟꯅ ꯃꯇꯝ ꯑꯁꯤꯗ ꯃꯀꯣꯛ ꯑꯁꯦ ꯉꯁꯥꯏꯒꯤ ꯂꯧꯐꯥ ꯑꯁꯤꯗ ꯃꯥꯒꯤ ꯃꯊꯨꯜ ꯑꯁꯤꯅ ꯈꯦꯠꯇꯨꯅ ꯍꯣ ꯍꯥꯏꯗꯨꯅ ꯍꯦꯛꯇ ꯃꯥꯁꯦ ꯑꯋꯥ ꯆꯩꯅꯥ ꯈꯥꯡꯕꯒꯤ ꯃꯇꯧ ꯑꯃ ꯇꯧꯔꯗꯤ ꯃꯁꯥ ꯄꯨꯝꯕ ꯍꯨꯃꯥꯡ ꯀꯥꯡꯉꯤ ꯍꯨꯃꯥꯡ ꯄꯨꯡꯆꯣꯠ ꯆꯣꯠꯂꯔꯦ ꯃꯁꯤꯗꯒꯤ ꯂꯦꯛꯊꯕꯤꯅ ꯃꯥꯒꯤ ꯃꯍꯩꯒꯤ ꯃꯇꯦꯡꯅ ꯃꯉꯣꯟꯗ ꯆꯩꯅꯥ ꯐꯥꯎꯔꯤꯕ ꯑꯋꯥꯕꯁꯦ ꯐꯍꯟꯕꯤꯔꯔꯦ ꯐꯔꯕ ꯃꯇꯝ ꯑꯁꯤ ꯈꯛꯇꯗꯅꯤ ꯃꯀꯣꯛ ꯑꯁꯦ ꯑꯋꯥꯕ ꯈꯨꯗꯤꯡꯃꯛꯁꯤꯡ ꯑꯁꯤ ꯀꯣꯛꯇꯨꯅ ꯁꯤꯕꯨ ꯁꯤꯔꯝꯅꯤꯗ ꯍꯥꯏꯗꯨꯅ ꯃꯥꯁꯦ ꯑꯋꯥ ꯆꯩꯅꯥ ꯈꯥꯡꯗꯨꯅ ꯇꯧꯔꯔꯤ ꯃꯃꯩꯅ ꯀꯔꯤ ꯑꯃꯨꯛ ꯇꯧꯔꯦ ꯑꯣ ꯑꯩꯅ ꯂꯥꯎ ꯌꯥꯗ꯭ꯔꯕꯗꯤ ꯀꯔꯤ ꯑꯃꯨꯛ ꯇꯧꯔꯨꯔꯕꯅꯣ ꯍꯥꯏꯗꯨꯅ ꯃꯥꯅ ꯍꯪꯉꯤ ꯃꯇꯝ ꯑꯁꯤꯗ ꯃꯀꯣꯛꯅ ꯑꯩꯁꯨ ꯅꯈꯣꯏꯅ ꯆꯠꯈꯤꯕꯗꯣ ꯂꯥꯛꯀꯦ ꯇꯧꯔꯝꯕꯗꯒꯤ ꯅꯪꯗꯕꯗꯒꯤ ꯑꯩꯒꯤ ꯋꯥꯈꯜꯗ ꯀꯩꯅꯣꯝ ꯐꯥꯎꯔꯛꯄ ꯃꯃꯩꯅ ꯀꯔꯤ ꯐꯥꯎꯔꯤꯕ ꯃꯀꯣꯛꯅ ꯈꯨꯝꯃꯛꯏ ꯑꯩꯅ ꯉꯁꯥꯏ ꯋꯥꯏ ꯉꯜꯂꯤꯉꯩ ꯃꯇꯝꯗ ꯑꯩꯅ
ꯁꯝꯕꯣꯠ ꯈꯣꯏꯕ ꯅꯨꯄꯥ ꯑꯃꯈꯛ ꯃꯥꯒꯤ ꯁꯟ ꯑꯅꯤ ꯆꯦꯜꯂꯨ ꯌꯥꯗꯕꯗꯣ ꯑꯩꯅ ꯁꯟ ꯑꯅꯤꯗꯨꯒꯤ ꯃꯅꯤꯡꯗꯨꯗ ꯑꯩꯅ ꯀꯩꯅꯣꯝꯃ ꯅꯝꯃꯨꯏꯗꯅ ꯑꯗꯨꯗ ꯁꯟ ꯑꯅꯤꯗꯨꯅ ꯌꯥꯡꯅ ꯆꯦꯟꯈꯤꯕꯗꯣ ꯑꯩꯁꯨ ꯋꯥꯈꯜ ꯑꯃ ꯁꯨꯝ ꯍꯧꯔꯛꯄꯗꯒꯤ ꯑꯩꯅ ꯑꯃꯨꯛ ꯍꯟꯅ ꯏꯪꯈꯣꯜꯗ ꯆꯪꯕꯅꯤ ꯅꯪꯅ ꯆꯠꯈ꯭ꯔꯕ ꯃꯇꯨꯡꯗꯨꯗ ꯉꯁꯥꯏꯒꯤ ꯁꯟ ꯑꯅꯤꯗꯨꯅ ꯆꯦꯟꯈꯤꯕꯗꯣ ꯃꯣꯔꯣꯛꯀꯤ ꯃꯇꯦꯡꯅꯅꯤ ꯍꯥꯏꯕꯒꯤ ꯋꯥꯈꯜ ꯑꯃ ꯑꯩꯉꯣꯟꯗ ꯐꯥꯎꯔꯛꯏ ꯃꯗꯨꯗꯒꯤ ꯏꯪꯈꯣꯜꯗ ꯆꯪꯗꯨꯅ ꯎꯃꯣꯔꯣꯛ ꯉꯥꯡꯁꯪ ꯉꯥꯡꯕꯗꯣ ꯑꯅꯤ ꯍꯦꯛꯂꯒ ꯑꯩꯅ ꯈꯜꯂꯦ ꯑꯣ ꯁꯟꯗꯨꯅ ꯆꯦꯜꯂꯤꯕꯗꯣ ꯃꯣꯔꯣꯛꯁꯤꯒꯤ ꯃꯇꯦꯡꯅ ꯑꯣꯏꯔꯕꯗꯤ ꯑꯩꯁꯨ ꯃꯃꯩꯗꯒꯤ ꯍꯦꯟꯅ ꯂꯝꯖꯦꯟ ꯌꯥꯡꯅꯕ ꯑꯩꯁꯨ ꯅꯝꯁꯤꯜꯂꯒꯦ ꯍꯥꯏꯗꯨꯅ ꯍꯦꯛ ꯅꯝꯂꯨꯕꯅꯤ ꯑꯗꯨꯒꯗꯤ ꯂꯣꯏꯔꯦ ꯍꯥꯏꯗꯨꯅ ꯋꯥ ꯍꯥꯏꯔꯛꯏ ꯃꯀꯣꯛꯀꯤ ꯋꯥ ꯑꯗꯨ ꯇꯥꯕꯗ ꯂꯦꯛꯊꯕꯤꯗꯤ ꯅꯣꯛꯅꯤꯡꯕꯅ ꯀꯩꯅꯣꯝꯃ ꯇꯧꯔꯝꯃꯤ ꯑꯗꯨꯒ ꯃꯃꯩꯅ ꯍꯥꯏ ꯇꯥꯏꯕꯪ ꯃꯤꯒꯤ ꯃꯔꯛꯇ ꯂꯩꯕ꯭ꯔꯥ ꯍꯥꯏꯕꯕꯨ ꯅꯪ ꯊꯣꯛꯃꯣꯛ ꯌꯥꯝꯅ ꯇꯧꯏ ꯑꯁꯣꯝꯅ ꯇꯧꯔꯤꯕ ꯈꯨꯗꯣꯡꯊꯤꯕ ꯑꯋꯥꯕꯗꯤ ꯅꯪ ꯀꯔꯤꯃꯠꯇ ꯈꯪꯗꯦꯅꯤ ꯅꯪꯒꯤ ꯍꯥꯏꯕꯕꯨ ꯉꯁꯤ ꯅꯣꯡꯃꯩ ꯀꯥꯠꯇꯣꯛꯀꯅ ꯇꯧꯕ ꯃꯁꯤꯡ ꯅꯪ ꯊꯤꯔꯤꯕ ꯌꯦꯡꯉꯨꯇꯣ ꯉꯁꯤꯗꯤ ꯑꯣꯖꯥ ꯑꯁꯦ ꯂꯝ ꯈꯨꯅꯨꯗꯨꯅ ꯈꯔ ꯂꯥꯛꯆ ꯈꯨꯗꯨꯝ ꯆꯟꯈ꯭ꯔꯦ ꯌꯦꯡꯉꯨꯇꯣ ꯑꯣꯖꯥꯒꯤ ꯃꯁꯥꯗ ꯃꯇꯦꯛ ꯁꯣꯛꯂꯤꯕꯁꯦ ꯋꯥꯗꯨ ꯍꯥꯏꯔꯛꯄꯗꯒꯤꯗꯤ ꯃꯀꯣꯛꯁꯨ ꯃꯈꯥ ꯇꯥꯅ ꯋꯥ ꯑꯃꯠꯇ ꯍꯥꯏꯈꯤꯗꯦ ꯃꯈꯣꯏ ꯑꯅꯤꯃꯛ ꯄꯨꯟꯅ ꯆꯪꯁꯤꯟꯗꯨꯅ ꯂꯦꯛꯊꯕꯤꯒꯤ ꯃꯁꯥꯗ ꯁꯣꯛꯂꯤꯕ ꯃꯇꯦꯛ ꯏ ꯊꯣꯛꯂꯤꯕꯗꯣ ꯃꯈꯣꯏꯅ ꯅꯨꯡꯉꯥꯏꯇꯅ ꯌꯦꯡꯉꯤ ꯃꯈꯣꯏꯅꯁꯨ ꯑꯉꯝꯕ ꯃꯇꯦꯡ ꯄꯥꯡꯅꯕ ꯍꯣꯠꯅꯩ ꯑꯁꯨꯝꯅ ꯉꯥꯏꯍꯥꯛꯇꯪ ꯂꯩꯔꯝꯂꯕ ꯃꯇꯨꯡꯗꯗꯤ ꯂꯦꯛꯊꯕꯤꯒꯤ ꯋꯥꯈꯜꯗ ꯀꯔꯤꯒꯨꯝꯕ ꯑꯃ ꯐꯥꯎꯔꯛꯏ ꯌꯨꯝ ꯑꯗꯨꯗ ꯃꯃꯥ ꯃꯄꯥ ꯑꯅꯤꯗꯣ ꯑꯉꯥꯎꯕꯒꯤ ꯃꯇꯧ ꯑꯃ ꯇꯥꯍꯧꯕꯅꯤ ꯃꯈꯣꯏꯒꯤ ꯃꯇꯦꯡ ꯄꯥꯡꯂꯨꯗꯕ ꯌꯥꯗꯦ ꯍꯥꯏꯕꯒꯤ ꯋꯥꯈꯜ ꯑꯃ ꯐꯥꯎꯔꯛꯄꯗꯒꯤ ꯂꯥꯎ ꯌꯨꯝꯗ ꯏꯃꯥꯒ ꯄꯥꯕꯨꯡ ꯑꯗꯣ ꯈꯨꯗꯣꯡꯊꯤꯕ ꯇꯥꯔꯝꯂꯒꯅꯤ ꯃꯈꯣꯏꯒꯤ ꯃꯅꯥꯛꯇ ꯌꯥꯝꯅ ꯊꯨꯅ ꯌꯧꯁꯤꯜꯂꯥꯎ ꯍꯥꯏꯗꯨꯅ ꯂꯦꯛꯊꯕꯤꯅ ꯍꯥꯏꯔꯛꯏ ꯑꯁꯨꯝꯅ ꯃꯈꯣꯏ ꯑꯁꯤ ꯃꯌꯨꯝ ꯃꯥꯏꯀꯩ ꯄꯥꯡꯂꯛꯏ ꯆꯠꯄ ꯍꯧꯕ ꯃꯇꯝ ꯑꯁꯤꯗ ꯉꯁꯥꯏꯒꯤ ꯃꯀꯣꯛꯁꯤꯅ ꯍꯥꯏ ꯑꯣꯖꯥ ꯉꯁꯥꯏꯒꯤ ꯃꯣꯔꯣꯛ ꯑꯉꯥꯡꯕꯗꯨ ꯈꯔ ꯌꯥꯎꯔꯤꯌꯦ ꯈꯔ ꯊꯨꯅ ꯌꯧꯅꯕ ꯑꯩꯈꯣꯏ ꯄꯨꯟꯅ ꯑꯃꯨꯛꯀ ꯅꯝꯂꯨ ꯆꯠꯁꯤꯔꯥ ꯂꯦꯛꯊꯕꯤꯅ ꯋꯥꯗꯨ ꯇꯥꯕꯗ ꯆꯠꯂꯣ ꯍꯩ ꯇꯥꯅꯤꯡꯗꯦ ꯃꯁꯤꯕꯨ ꯋꯥꯅꯤꯅ ꯂꯥꯎ ꯈꯔ ꯊꯨꯅ ꯌꯧꯁꯤꯜꯂꯥꯎ ꯍꯥꯏꯗꯨꯅ ꯍꯧꯖꯤꯛꯇꯤ ꯃꯃꯥ ꯃꯄꯥ ꯑꯅꯤꯒꯤ ꯑꯉꯥꯎꯕ ꯃꯇꯧ ꯑꯗꯨꯕꯨ ꯃꯇꯦꯡ ꯄꯥꯡꯅꯕꯒꯤꯗꯃꯛꯇ ꯂꯦꯛꯊꯕꯤ ꯃꯀꯣꯛ ꯑꯃꯗꯤ ꯃꯃꯩ ꯂꯥꯛꯈꯤꯔꯝꯃꯤ ꯃꯈꯥ ꯉꯥꯏꯕꯤꯌꯨ ꯀꯔꯤꯕꯨ ꯊꯣꯛꯀꯗꯧꯔꯤ ꯃꯌꯥꯝꯕ ꯑꯔꯣꯏꯕꯗ ꯗꯥꯟ ꯈꯨꯃꯟꯅ ꯑꯃꯨꯛ ꯍꯟꯅ ꯈꯨꯔꯨꯝꯖꯔꯤ